Ada, namu chay kya sujarage? 16 chukri, Junda. Roger makutuna hotlaga. July, August, September, October. Oh, nang naingondagi thamari hanba. Ye, soibane. Mapa mama chatkidawri khangba natabani na boss machadu phone da wari nungairi. Kanamtana sawduludri. Jacob su Ratan Garani ka mayumdagi lauraga helipod thinba yaukre. Jacob nasu nungtigi hawdokpadu ngasidi hawdokpiramdrabani na pung kaya takri khangba nate. Pung nipan helakpa dwaita Jacob halai. Adu pau Roger hogatri haibaduda Saurabna kakhalai. Oi, Roger! Khon kalapna laurukpadagi Roger pakhatna. Thamage, ni tamolai. Tonna. Hoi. Roger phone du thamkri mon makhade epsilaga phaijupta haidurai. Tamo. Jacob phatchangai. Auju pawidore. Augulage. Pokminaba ina oiramladi nang ngasai na toirdawne. Nahi tamliba satra na khoina aujukpu augapa matamla. Chip exam su kuitraba natro. Roger na. Oidamo, oi brush tawkhige. Sasa kumtaro. Breakfast adawba saraga ngihak lairi pau. Chip exam gi nang preparation kam tawrage. Loiheraba, khanglaba. Adum aibudi heye tamo. Fare. Top 5 hogi manungda chalagadabane. Roger na. Adu tamo. Exam loiraga koibu pubigadra. Jacob ngihak wakal khalli haife noksinaraga. Hoine. Aikoi ton so abemsu nuye humma koibu pubigani. Urkuldara senapati dara long drive chathar lore. Roger haraujai. Yai tamo. Jacob su makhada kumkhri. Roger su Jacob na haibagi matung inna lakliba exam asida position lepnaba kanna honari. Ngauba yaba ngoksinarasu ngihak lairik paba matamdadi makokta fajana hanjinba ngamba Roger ni. Mapa mama yumda laitabadu thoidokna main tawrude. Maramdi thainadagi asumna tawduna laklabani. Raska Ritaga makoi anigisu asoiba khara lei. Machabu nungsirasu loinaba sangde. Laibaki ni haidana honaduna lei. Machabu them nauduna nongmada loinabide. Shuknagi awatpa lehendaba khaktani. Jacob su leirakpa tha 9 suraklabani na imungi loncha sajat loina khangba horai. Matam amada Roger da nungsiramdabadu Jacob haujiktada Roger bu manawni khallaga yamna nungsijarai. Roger na machin khumliba awaba khangdriba ngoksinariba pumnamaksi khetnaba kaya uba phanglai. Roger lairik pari. Jacob na manakta phamli. Jacob phamna thainagi magi punsi matik ningsingai. Jacob 10 exam thabagi lairik pari. Sunita na. Sese, ichagi coffee, ichagi rum laphoi. Jacob na. Ima, tumuro yare, pungse trauma toitadore. Sunita noklaga. Ichana lairik paraga imana kaigi tumjarunige. Icha sangdoini, patho. Os, ima nangshidi kok tumurage haide. Jacob mamanaba mayamga thabal chongba chatluraga halai. Mamana mangolda famduna ngai lerami. Maipusu ngarang chakli. Jacob baitu insilam laga changai. Ima, oi ngai drasu angang duga kok tumuro yadra. Sunita na. Tumkhre. Ima di icha halaktradi karamna tumuni. Nakut kada ingbada loiramani. Mai singak imungda yairo. Ima chak thirage.
ꯑꯁ ꯏꯃꯥ ꯆꯥꯔꯣꯏꯗ ꯍꯩ ꯅꯨꯡꯗꯥꯡꯗ ꯆꯔꯥ ꯍꯦꯟꯕ ꯐꯠꯇꯦꯅꯦ ꯊꯣꯏꯕ ꯅꯪꯕꯣ ꯑꯣꯏꯁꯦ ꯑꯣꯏꯁꯦ ꯄꯨꯈꯝꯗꯒ ꯊꯤꯔꯛꯑꯅꯨ ꯇꯦꯡꯀꯣꯠꯇ ꯈꯤꯇꯪ ꯍꯥꯞꯄꯣ ꯑꯦꯟꯖꯥꯡꯁꯨ ꯍꯣꯏ ꯍꯣꯏ ꯖꯦꯀꯣꯕꯅ 12 ꯑꯦꯛꯖꯥꯝ ꯆꯠꯂꯝꯗꯥꯏꯅꯤ ꯁꯨꯅꯤꯇꯥꯅ ꯊꯣꯏꯕ ꯂꯥꯏꯅꯤꯡꯊꯧ ꯈꯣꯏꯔꯝꯃꯣ ꯂꯥꯛꯑꯣ ꯂꯥꯏꯃ ꯃꯆꯥꯅ ꯆꯠꯇ꯭ꯔꯤꯐꯥꯎ ꯁꯨꯅꯤꯇꯥ ꯃꯆꯥꯒꯤ ꯇꯨꯡ ꯀꯨꯏꯟ ꯏꯟꯅꯗꯨꯅ ꯑꯋꯥꯠ ꯑꯄꯥ ꯍꯪꯉꯤ ꯑꯦꯗꯃꯤꯠ ꯀꯥꯔꯗꯀ ꯌꯥꯎꯔꯦꯀꯣ ꯊꯣꯏꯕ ꯌꯥꯎꯔꯤꯃ ꯂꯣꯏ ꯁꯨꯔꯦ ꯏꯃꯥ ꯃꯅꯝ ꯅꯝꯕꯤꯔꯒꯦ ꯔꯥꯖꯦꯅ ꯊꯣꯏꯕ ꯂꯥꯛꯑꯣ ꯂꯥꯛꯑꯣ ꯏꯆꯥ ꯇꯣꯝꯕꯤꯗꯣ ꯂꯥꯛꯑꯒ ꯀꯩꯀꯩꯅꯣ ꯄꯤꯖꯧꯀꯣ ꯃꯃꯥ ꯁꯨꯅꯤꯇꯥꯅ ꯅꯨꯡꯁꯤꯗꯦꯗ ꯂꯥꯏꯃ ꯑꯁꯤꯕꯨ ꯋꯥꯅꯦꯅ ꯏꯆꯥ ꯇꯣꯝꯕꯤ ꯍꯜꯂꯛꯄꯁꯨ ꯉꯥꯏꯅꯤ ꯏꯆꯥ ꯊꯣꯏꯕ ꯍꯜꯂꯛꯄꯁꯨ ꯉꯥꯏꯔꯝꯒꯅꯤ ꯔꯥꯖꯦꯅ ꯑꯩꯅ ꯑꯣꯐꯤꯁ ꯍꯜꯂꯛꯄꯗꯤ ꯅꯣꯡꯃꯇ ꯉꯥꯏꯔꯝꯗꯦ ꯇꯣꯂꯣꯞ ꯐꯪꯕ ꯅꯨꯃꯤꯠꯇꯅꯤ ꯅꯪꯅ ꯉꯥꯏꯔꯝꯗꯣꯏꯁꯦ ꯁꯨꯅꯤꯇꯥꯅ ꯏꯆꯥꯒꯤ ꯄꯔꯤꯈ꯭ꯌꯥ ꯍꯧꯕ ꯅꯨꯃꯤꯠꯅꯤ ꯃꯣꯏꯕ ꯃꯥꯏ ꯃꯥꯏ ꯑꯣꯟꯁꯤꯟꯅꯔꯨꯁꯤ ꯆꯠꯄꯤꯌꯨꯔꯣ ꯖꯦꯀꯣꯕ ꯅꯣꯛꯂꯒ ꯄꯦꯜꯂꯦ ꯏꯁꯩꯗ ꯀꯣꯂꯦꯖ ꯀꯥꯔꯛꯄ ꯃꯇꯝꯅꯤ ꯃꯔꯨꯞ ꯃꯄꯥꯡ ꯈꯔꯒ ꯀꯣꯂꯦꯖ ꯀꯥꯗꯈꯩ ꯀꯣꯏꯕ ꯌꯥꯕ ꯀꯣꯏꯔꯨꯔꯒ ꯌꯨ ꯉꯥꯎꯔꯤ ꯉꯥꯎꯔꯤ ꯍꯟꯖꯤꯜꯂꯛꯏ ꯃꯄꯥ ꯂꯩꯔꯝꯕꯗꯨ ꯎꯕꯗ ꯐꯦꯔꯦ ꯐꯦꯔꯦ ꯍꯥꯏꯒꯩ ꯆꯠꯂꯝꯕꯗꯨ ꯆꯨꯝꯅ ꯆꯠꯅꯕ ꯍꯣꯠꯅꯕꯗ ꯔꯣꯕꯣꯠ ꯈꯨꯆꯠ ꯆꯠꯂꯝꯃꯤ ꯇꯣꯟꯗꯤ ꯑꯉꯥꯡ ꯑꯣꯏꯔꯤꯕꯅꯤꯅ ꯏꯄꯪ ꯄꯪꯊꯩ ꯇꯥꯃꯣ ꯀꯩ ꯈꯨꯆꯠꯅꯣꯗꯨꯅ ꯖꯦꯀꯣꯕꯅ ꯇꯣꯟꯕꯨ ꯄꯣꯝꯈꯠꯂꯒ ꯃꯥꯒꯤ ꯀꯥꯗ ꯄꯨꯁꯤꯟꯒꯦ ꯇꯧꯕꯗ ꯇꯨꯁꯤꯟꯃꯤꯟꯅꯩ ꯇꯣꯟꯗꯤ ꯋꯥ ꯋꯥ ꯀꯞꯄꯤ ꯃꯆꯥꯅꯨꯄꯤꯅ ꯀꯞꯄꯗꯒꯤ ꯁꯨꯅꯤꯇꯥꯗꯨ ꯄ꯭ꯔꯞ ꯄ꯭ꯔꯞ ꯂꯥꯛꯏ ꯀꯩꯗꯧꯔꯦ ꯖꯦꯀꯣꯕ ꯌꯨ ꯉꯥꯎꯔꯤ ꯉꯥꯎꯔꯤ ꯏꯃꯥ ꯑꯩꯅ ꯄꯝꯕꯗ ꯇꯨꯁꯤꯟꯕꯅꯦ ꯁꯨꯅꯤꯇꯥꯅ ꯃꯅꯝꯁꯤꯗꯤ ꯊꯣꯏꯕ ꯅꯪ ꯌꯨ ꯊꯛꯂꯕ꯭ꯔꯣ ꯖꯦꯀꯣꯕꯅ ꯏꯃꯥ ꯉꯁꯤ ꯈꯛꯇꯅꯦ ꯇꯣꯟ ꯀꯞꯅ ꯀꯞꯅ ꯌꯨ ꯊꯛꯄ ꯕꯕꯥꯗ ꯍꯥꯏꯗꯣꯛꯀꯦ ꯔꯥꯖꯦꯟ ꯏꯃꯨꯡꯗ ꯆꯪꯂꯛꯏ ꯊꯣꯏꯕ ꯄꯣꯊꯥꯔꯨꯔꯣ ꯖꯦꯀꯣꯕꯅ ꯑꯣꯏ ꯕꯕꯥ ꯁꯨꯅꯤꯇꯥꯅ ꯏꯆꯥꯇꯣꯝꯕꯤ ꯂꯥꯛꯑꯣ ꯂꯥꯛꯑꯣ ꯖꯦꯀꯣꯕꯁꯨ ꯃꯥꯒꯤ ꯀꯥꯗ ꯆꯪꯂꯒ ꯄꯣꯊꯥꯈ꯭ꯔꯦ ꯅꯨꯃꯤꯠꯇꯨ ꯍꯧꯈ꯭ꯔꯦ ꯅꯣꯡꯉꯥꯜꯂꯒ ꯃꯄꯥ ꯃꯃꯥꯒꯤ ꯃꯃꯥꯡꯗ ꯖꯦꯀꯣꯕ ꯍꯧꯒꯠꯄ ꯉꯝꯗ꯭ꯔꯦ ꯁꯨꯅꯤꯇꯥ ꯆꯪꯂꯛꯏ ꯀꯥꯡꯈꯟꯗꯣ ꯍꯥꯏꯒꯠꯂꯒ ꯊꯣꯏꯕ ꯍꯧꯒꯠꯂꯣꯗꯅ ꯍꯣꯏ ꯏꯃꯥ ꯍꯧꯒꯠꯂꯒꯦ ꯑꯗꯣ ꯏꯃꯥ ꯀꯩꯗꯧꯔꯦ ꯕꯕꯥꯅ ꯆꯩꯔꯛꯀꯗ꯭ꯔꯣ ꯏꯃꯥ ꯈꯪꯗꯦꯀꯣ ꯑꯁ ꯏꯃꯥ ꯆꯦꯛꯇꯣ ꯑꯣꯏꯔꯗꯤ ꯕꯕꯥ ꯑꯣꯐꯤꯁ ꯆꯠꯈ꯭ꯔꯀꯥꯟꯗ ꯍꯧꯒꯠꯂꯛꯀꯦ ꯊꯤꯗ ꯑꯉꯥꯎꯕꯁꯤꯗꯤ ꯅꯄꯥꯅ ꯅꯪ ꯌꯥꯎꯗꯅ ꯆꯥꯛ ꯀꯔꯝ ꯀꯥꯟꯗ ꯆꯥꯈ꯭ꯔꯒꯦ ꯏꯆꯥꯅ ꯉꯔꯥꯡ ꯌꯨ ꯉꯥꯎꯔꯒ ꯇꯨꯝꯈ꯭ꯔꯕꯅꯤꯅ ꯅꯄꯥꯁꯨ ꯑꯗꯨꯝ ꯆꯥꯛ ꯆꯥꯗ꯭ꯔꯕꯅꯤ ꯍꯩ ꯍꯧꯒꯠꯂꯒ ꯅꯆꯤꯟ ꯅꯌꯥ ꯁꯦꯡꯗꯣꯛꯎꯔꯣ ꯏꯔꯨ ꯃꯥꯏꯊꯔꯨꯔꯣ ꯆꯥꯛ ꯂꯣꯏꯔꯕꯅꯤ ꯆꯥꯅꯅꯕ ꯖꯦꯀꯣꯕ ꯇꯞꯅ ꯕꯕꯥ ꯉꯔꯥꯡ ꯆꯔꯥ ꯍꯦꯜꯂꯕ ꯏꯍꯦ ꯅꯣꯡ ꯐꯥꯗꯣꯛ ꯍꯦꯟꯕꯕꯨ ꯏꯃꯥꯅ ꯅꯨꯡꯗꯥꯡ ꯆꯔꯥ ꯍꯦꯟꯕ ꯐꯠꯇꯦ ꯍꯦꯛ ꯍꯦꯛ ꯍꯥꯏꯗꯥꯏ ꯏꯆꯥꯅ ꯆꯥꯛ ꯆꯥꯗꯅ ꯇꯨꯝꯈ꯭ꯔꯒ ꯑꯩꯈꯣꯏꯅ ꯀꯔꯝꯅ ꯆꯥꯗꯧꯔꯤꯒꯦ ꯏꯃꯥꯁꯨ ꯅꯨꯡꯗꯥꯡ ꯆꯥꯗ꯭ꯔꯣ ꯌꯥꯔꯦꯁꯦ ꯊꯣꯏꯕ ꯕ꯭ꯔꯁ ꯇꯧꯔꯣ ꯇꯣꯟꯅ ꯊꯣꯡꯗꯒꯤ ꯂꯦꯞꯄꯒ ꯑꯩꯗꯤ ꯙꯃꯥꯗ ꯆꯥꯏ ꯌꯨꯊꯛꯄꯥꯎ ꯌꯨꯊꯛꯄꯥꯎ ꯖꯦꯀꯣꯕ ꯅꯣꯛꯂꯒ ꯍꯣꯏ ꯕꯕꯥ ꯇꯥꯅꯤ ꯑꯗꯨꯝꯅ ꯍꯥꯏꯅꯣ ꯇꯥꯃꯣ ꯅꯪ ꯀꯩꯒꯤ ꯌꯨ ꯊꯛꯏꯅꯣ ꯌꯨ ꯅꯠꯇꯦꯃꯦ ꯍꯤꯗꯥꯛꯅꯤ ꯑꯗꯨꯗꯤ ꯑꯩꯁꯨ ꯊꯛꯀꯦ ꯖꯦꯀꯣꯕꯅ ꯈꯨꯄꯥꯛ ꯆꯥꯅꯤ ꯔꯣꯖꯔ ꯈꯪꯄ꯭ꯔꯦꯛ ꯈꯪꯉꯤ ꯀꯩꯅꯣ ꯇꯥꯃꯣ ꯑꯩꯅ ꯍꯣꯠꯂꯤꯁꯦ ꯆꯨꯝꯗ꯭ꯔꯕ ꯖꯦꯀꯣꯕ ꯒ꯭ꯌꯥꯟ ꯂꯥꯛꯏ ꯀꯩꯕ ꯔꯣꯖꯔꯅ ꯇꯥꯃꯣ
ꯃꯤꯠ ꯄꯥꯡꯅ ꯄꯥꯡꯅ ꯇꯨꯝꯃꯨꯔꯕ? ꯍꯣꯏꯅꯦ, ꯇꯨꯝꯗꯅ ꯃꯪꯂꯨꯔꯦꯅꯦ. ꯁꯦꯁ, ꯌꯥꯗꯦꯀꯣ. ꯅꯣꯏ ꯁ꯭ꯋꯥꯏꯗ ꯈꯨꯄꯥꯡꯅ ꯊꯥꯒꯦ ꯇꯧꯔꯤꯔꯥ? ꯖꯦꯀꯣꯕꯅ ꯍꯣꯏ ꯌꯥꯔꯦ, ꯍꯦꯟꯖꯤꯜꯂꯛꯀꯅꯣ. ꯔꯣꯖꯔ ꯇꯨꯃꯤꯟꯅ ꯂꯩꯈ꯭ꯔꯦ. ꯖꯦꯀꯣꯕꯁꯨ ꯍꯧꯒꯠꯂꯛꯏ. ꯑꯩꯁꯨ ꯇꯣꯟꯒ ꯕꯦꯝꯒꯒꯤ ꯁ꯭ꯀꯨꯜ ꯐꯤ ꯊꯤꯕ ꯕꯦꯡꯛꯇ ꯆꯠꯀꯗꯕꯅꯦ. ꯅꯪ ꯊꯤꯜꯂꯝꯃꯒ ꯆꯠꯂꯨꯔꯒꯦ. ꯄꯨꯡꯁꯨ 9 ꯍꯦꯜꯂꯦ, ꯂꯣꯏꯁꯤꯜꯂꯣ. ꯔꯣꯖꯔꯅ ꯇꯥꯃꯣ, ꯕꯦꯡꯛ ꯆꯠꯄꯗꯣ ꯑꯩꯁꯨ ꯂꯥꯛꯀꯦ. ꯅꯪꯗꯤ ꯀꯩꯗꯧ ꯂꯥꯛꯇꯣꯏꯕ? ꯅꯪꯒꯤꯗꯤ ꯆꯍꯤꯒꯤ ꯑꯣꯏꯅ ꯂꯣꯏꯅ ꯊꯤꯕ ꯂꯣꯏꯈ꯭ꯔꯗꯨꯗꯤ. ꯁꯨꯝ ꯂꯥꯛꯅꯤꯡꯕ. ꯕꯦꯡꯛꯇ ꯀꯅꯥꯃꯨꯛ ꯂꯩꯔꯒꯦ? ꯑꯁ ꯂꯣꯏꯔꯦꯍꯦ, ꯂꯣꯏꯁꯤꯜꯂꯣ. ꯖꯦꯀꯣꯕ ꯀꯥꯗꯨꯗꯒꯤ ꯊꯣꯛꯀꯦ ꯇꯧꯕꯒ ꯅꯨꯄꯥ ꯑꯃꯅ ꯁꯦ ꯁꯅꯥ, ꯌꯨꯅꯤꯐꯣꯔꯝꯁꯦ ꯏꯁꯇꯤ ꯇꯛꯑꯕꯅꯦ. ꯔꯣꯖꯔꯅ ꯑꯧ ꯀꯀꯥ, ꯊꯝꯃꯣ, ꯂꯣꯏꯁꯤꯜꯂꯒꯦ. ꯅꯨꯄꯥꯗꯨ ꯊꯣꯛꯈꯤꯕꯒ ꯖꯦꯀꯣꯕ ꯑꯃꯨꯛꯁꯨ ꯃꯃꯥꯕꯨ ꯅꯤꯡꯁꯤꯡꯂꯛꯏ. ꯁꯨꯅꯤꯇꯥꯅ ꯊꯣꯏꯕ, ꯁꯦ ꯏꯁꯇꯤ ꯇꯛꯄ ꯂꯣꯏꯔꯦ. ꯈꯣꯡꯎꯞꯀꯗꯣ ꯀꯥꯞꯊꯥꯔꯕꯅꯤ, ꯃꯄꯥꯟꯗ ꯊꯅꯝꯃꯕꯅꯤꯀꯣ. ꯍꯣꯏ ꯏꯃꯥ. ꯄꯩꯁꯥꯒ ꯌꯥꯎꯔꯕꯣ? ꯇꯤꯐꯤꯟ ꯄꯨ ꯍꯥꯏꯔꯁꯨ ꯄꯥꯈꯪ ꯐꯥꯔꯦꯅ ꯃꯌꯥꯗꯦ. ꯍꯣꯔꯦꯟ ꯏꯆꯥꯅ ꯆꯥꯛ ꯂꯥꯝꯃꯛꯑꯗꯤ ꯀꯔꯤ ꯆꯥꯗꯧꯔꯤ? ꯑꯁ ꯏꯃꯥ, 11 ꯀꯥꯔꯕꯨ ꯀꯅꯥꯅ ꯇꯤꯐꯤꯟ ꯄꯨꯅꯒꯦ? ꯑꯥꯞꯇ ꯀꯦꯟꯇꯤꯟꯗꯒꯤ ꯀꯩꯀꯩꯅꯣ ꯆꯥꯔ ꯂꯣꯏꯔꯦ. ꯍꯣꯏ, ꯐꯔꯦ. ꯂꯨꯄꯥ 100 ꯁꯤꯅ ꯌꯥꯔꯗ꯭ꯔꯣ? ꯌꯥꯝꯃꯜꯂꯦ, 50 ꯈꯛ ꯄꯤꯔꯣ. ꯐꯔꯦ, ꯂꯣꯏꯁꯤꯜꯂꯒ ꯊꯣꯔꯛꯑꯣ, ꯏꯃꯥ ꯄꯤꯔꯒꯦ. ꯍꯣꯏ ꯏꯃꯥ. ꯔꯣꯖꯔꯅ ꯀꯔꯤꯅꯣ ꯇꯥꯃꯣꯁꯤꯕꯣ? ꯒꯟꯖꯥꯒ ꯆꯤꯡꯉꯨꯔ ꯖꯥꯠꯂꯣ? ꯃꯆꯤ ꯃꯪꯉꯤꯁꯤꯕꯣ. ꯇꯥꯃꯣ, ꯀꯩꯗꯧꯔꯒꯦ? ꯖꯦꯀꯣꯕ ꯒ꯭ꯌꯥꯟ ꯂꯥꯛꯏ. ꯔꯣꯖꯔꯗ ꯌꯦꯡꯂꯛꯏ, ꯅꯣꯛꯐꯦꯠ ꯇꯧꯔꯒ ꯀꯩꯁꯨ ꯇꯧꯗꯦ, ꯂꯣꯏꯁꯤꯜꯂꯣ. ꯑꯗꯨ ꯍꯥꯏꯔꯝꯂꯒ ꯊꯣꯛꯈ꯭ꯔꯦ. ꯖꯦꯀꯣꯕꯇꯤ ꯃꯃꯥꯅ ꯀꯦꯌꯔ ꯂꯧꯕꯤꯕ, ꯁꯣꯏꯔꯐꯥꯎ ꯃꯃꯥꯅ ꯉꯥꯛꯄꯤꯔꯛꯄ, ꯃꯄꯥ ꯃꯃꯥꯒꯤ ꯅꯨꯡꯁꯤ ꯋꯥꯍꯩꯇꯅ ꯂꯣꯏꯅꯗꯨꯅ ꯂꯥꯛꯄꯅꯤꯅ ꯔꯣꯖꯔꯒꯤ ꯂꯩꯔꯤꯕ ꯃꯑꯣꯡꯁꯤꯗ ꯅꯨꯡꯉꯥꯏꯇꯕꯅ ꯄꯤꯛ ꯊꯜꯂꯗꯨꯅ ꯃꯪꯖꯔꯤꯕꯅꯤ. ꯔꯣꯖꯔꯗꯤ ꯈꯪꯗꯕꯅꯤꯅ ꯃꯁꯤ ꯒꯟꯖꯥ ꯁꯣꯏꯗꯅ ꯊꯛꯑꯝꯒꯅꯤ. ꯃꯃꯤꯠꯀꯗꯣ ꯎꯏꯔꯨꯝ ꯅꯣꯛꯃꯤ ꯀꯩꯅꯣꯝꯅꯤ. ꯔꯣꯖꯔ ꯂꯣꯏꯁꯤꯟꯕ ꯂꯣꯏꯔꯒ ꯀꯨꯝꯊꯔꯛꯏ. ꯖꯦꯀꯣꯕꯁꯨ ꯔꯣꯖꯔ ꯊꯤꯟꯕꯤꯔꯝꯃꯒ ꯃꯥꯁꯨ ꯕꯦꯡꯛꯇ ꯆꯠꯈ꯭ꯔꯦ. ꯃꯇꯝ ꯈꯔ ꯍꯧꯈ꯭ꯔꯦ. ꯑꯕꯦꯝꯗꯤ ꯃꯌꯨꯝꯗ ꯆꯠꯅꯤꯡꯕ ꯐꯥꯎꯔꯛꯏ. ꯑꯗꯨꯕꯨ ꯇꯣꯟꯅ ꯇꯧꯁꯤꯟꯅꯗꯨꯅ ꯂꯩꯈꯤꯅꯕ ꯍꯣꯠꯅꯔꯝꯃꯤ. ꯑꯕꯦꯝꯅ ꯊꯥ ꯑꯃ ꯍꯦꯜꯂꯛꯑꯦ, ꯏꯃꯥꯅ ꯁꯣꯏꯗꯅ ꯆꯩꯔꯅꯤ. ꯀꯣꯟꯅ ꯑꯃꯨꯛ ꯂꯥꯛꯀꯦ ꯚꯥꯏ. ꯇꯣꯟ ꯈꯨꯝꯐꯝ ꯈꯪꯗ꯭ꯔꯦ. ꯉꯥꯏꯈꯣ, ꯇꯥꯃꯣꯗ ꯐꯣꯟ ꯇꯧꯈꯤꯒꯦ. ꯖꯦꯀꯣꯕ ꯐꯣꯟꯗꯨ ꯄꯥꯏꯈꯠꯂꯛꯏ. ꯇꯣꯟ, ꯀꯩꯗꯧꯔꯦ? ꯇꯥꯃꯣ, ꯑꯕꯦꯝꯁꯦ ꯌꯨꯝꯗ ꯆꯠꯅꯤꯡꯉꯦ ꯍꯥꯏꯌꯦ. ꯖꯦꯀꯣꯕ ꯉꯥꯏꯍꯥꯛ ꯋꯥꯈꯜ ꯈꯜꯂꯤ, ꯑꯗꯨꯒ ꯄꯥꯏꯍꯜꯂꯣ. ꯁꯦ, ꯇꯥꯃꯣꯅ ꯄꯥꯏꯔꯛꯑꯣꯌꯦ. ꯑꯕꯦꯝꯅ ꯐꯣꯟꯗꯨ ꯂꯧꯔꯒ ꯊꯝꯃꯣ. ꯖꯦꯀꯣꯕꯅ ꯅꯀꯨꯕꯣꯛꯁꯨ ꯅꯅꯦꯝꯕꯣꯛꯁꯨ ꯅꯣꯏ ꯃꯣꯝꯁꯨ ꯗꯦꯠꯁꯨ ꯃꯣꯜꯗꯤꯞꯁꯇ ꯍꯅꯤꯃꯨꯟ ꯆꯠꯈꯤꯌꯦ. ꯅꯪꯉꯣꯟꯗ ꯍꯥꯏꯗꯣꯛꯀꯅꯨ, ꯂꯥꯛꯀꯦ ꯍꯥꯏꯔꯛꯀꯅꯤ, ꯑꯦꯛꯖꯥꯝ ꯃꯌꯥꯁꯤꯗ ꯍꯥꯏꯔꯝꯕꯅꯦ. ꯑꯩꯁꯨ ꯎꯄꯥꯏ ꯂꯩꯇ꯭ꯔꯕꯅꯤꯅ ꯍꯥꯏꯗꯣꯛꯂꯤꯁꯤꯅꯤ. ꯑꯕꯦꯝꯅ ꯏꯁ, ꯃꯇꯩ ꯃꯅꯥꯎ ꯅꯍꯥ ꯁꯥꯗꯅ ꯀꯣꯏꯕ ꯆꯠꯂꯤꯕ ꯁꯤꯅꯅꯤꯗꯅ ꯑꯩꯅ ꯏꯃꯥꯟꯅꯕꯤ ꯍꯣꯏꯗ ꯊꯩꯕꯤꯔꯝꯃꯤꯁꯦ. ꯖꯦꯀꯣꯕ ꯅꯣꯛꯂꯒ ꯃꯥꯅꯦ. ꯈꯪꯅꯤꯗꯅ ꯃꯈꯣꯏ ꯀꯌꯥꯝ ꯀꯨꯏꯅ ꯂꯩꯔꯛꯇꯣꯏꯅꯣ? ꯊꯥ ꯑꯃ ꯍꯧꯈ꯭ꯔꯦ, ꯊꯥ ꯑꯃꯃꯨꯛ ꯋꯥꯠꯂꯤ. ꯏꯃꯥꯏꯄꯦꯝꯃ, ꯑꯩꯗꯤ ꯉꯝꯃꯔꯣꯏꯗ. ꯖꯦꯀꯣꯕꯅ ꯀꯩꯅꯣ, ꯑꯩꯈꯣꯏꯗ ꯂꯩꯕ ꯅꯨꯡꯉꯥꯏꯇ꯭ꯔꯕꯣ? ꯑꯕꯦꯝꯅ ꯀꯥꯏꯗꯤ ꯅꯨꯡꯉꯥꯏꯗꯣꯏꯅꯣ, ꯇꯥꯃꯣꯗꯤ ꯂꯩꯇꯅ. ꯏꯍꯦ, ꯅꯨꯡꯉꯥꯏꯇꯦ. ꯇꯣꯟ ꯉꯛꯅ ꯑꯦ, ꯖꯦꯀꯣꯕꯁꯨ ꯉꯛꯅ ꯑꯦ. ꯑꯕꯦꯝꯅ ꯐꯥꯒꯤ ꯇꯧꯅꯤꯗ ꯇꯥꯃꯣ. ꯖꯦꯀꯣꯕꯅ
ꯐꯒꯦ ꯌꯥꯝ ꯍꯩꯀꯣ ꯑꯗꯣ ꯔꯣꯖꯔ ꯍꯣꯏꯗ ꯑꯣꯏꯅ ꯂꯩꯔꯒꯦꯔꯣ ꯑꯕꯦꯝ ꯉꯥꯏꯍꯥꯛ ꯋꯥꯈꯜ ꯈꯜꯂꯤ ꯃꯥꯗꯤ ꯖꯦꯀꯣꯕ ꯄꯥꯝꯖꯕꯅꯤꯅ ꯖꯦꯀꯣꯕꯀꯤ ꯃꯅꯥꯛꯇ ꯂꯩꯅꯤꯡꯕꯅꯤꯅ ꯍꯣꯏ ꯌꯥꯏ ꯇꯥꯃꯣ ꯖꯦꯀꯣꯕꯇꯤ ꯑꯕꯦꯝꯗꯨ ꯌꯨꯝꯁꯤꯒꯤ ꯃꯧ ꯑꯣꯏꯗꯧꯔꯕꯅꯤꯅ ꯍꯔꯥꯎ ꯍꯔꯥꯎ ꯌꯥꯖꯔꯛꯏꯅꯤ ꯈꯜꯂꯝꯃꯤ ꯇꯣꯟꯅ ꯀꯅꯥ ꯂꯨꯝꯕꯅꯣ ꯅꯪꯅ ꯂꯩꯔꯨꯗꯣꯏꯁꯦ ꯑꯕꯦꯝ ꯅꯣꯛꯂꯒ ꯄꯥꯈꯠꯅꯤ ꯁꯦꯡꯉꯣ ꯄꯥꯈꯠꯇ꯭ꯔꯗꯤ ꯀꯩꯅꯣ ꯏꯕꯦꯝꯃ ꯅꯪ ꯑꯣꯏꯔꯁꯨ ꯄꯥꯈꯠꯅꯤ ꯑꯕꯦꯝ ꯄꯦꯟꯅ ꯅꯣꯛꯊꯣꯔꯛꯏ ꯑꯅꯤꯃꯛ ꯇꯣꯟꯅ ꯑꯦ ꯑꯣꯏꯃ ꯁꯤꯔꯦꯗ ꯃꯁꯛꯁꯤꯒ ꯈꯝꯕꯜ ꯆꯥꯎꯗꯅꯒꯁꯨ ꯇꯧꯔꯤꯌꯦ ꯇꯥꯃꯣꯅꯦ ꯀꯩ ꯍꯥꯏꯔꯒꯦ ꯂꯧꯕ ꯂꯥꯛꯀꯦ ꯍꯥꯏꯔꯛꯄ꯭ꯔꯣ ꯑꯕꯦꯝ ꯐꯣꯟꯗꯣ ꯊꯝꯗ꯭ꯔꯦ ꯍꯥꯏꯕ ꯅꯤꯡꯁꯤꯡꯂꯛꯏ ꯑꯣꯏꯃ ꯑꯗꯨ ꯍꯥꯏꯔꯒ ꯐꯣꯟꯗꯨ ꯇꯣꯟꯅ ꯁꯠ ꯄꯤꯁꯤꯜꯂꯛꯏ ꯇꯥꯃꯣ ꯖꯦꯀꯣꯕꯅ ꯀꯔꯤ ꯋꯥꯔꯤ ꯈꯨꯁꯥꯟꯅꯅꯣ ꯅꯨꯄꯤ ꯅꯍꯥꯒꯤ ꯋꯥꯔꯤꯅꯤ ꯈꯪꯂꯗꯤ ꯀꯣꯛ ꯐꯣꯟꯗꯣ ꯀꯛꯊꯠꯄ ꯌꯥꯗ꯭ꯔꯣ ꯌꯦꯡꯉꯨꯅꯦ ꯃꯈꯣꯏꯅ ꯑꯣꯏꯅꯒ ꯆꯨꯝꯁꯤꯜꯂꯛꯑꯦ ꯍꯦꯔꯣꯅꯤꯁꯦ ꯍꯦꯔꯣꯒꯤ ꯃꯅꯥꯛꯇ ꯆꯠꯅꯤꯡꯉꯤ ꯂꯧꯕ ꯂꯥꯛꯑꯣ ꯖꯦꯀꯣꯕꯅ ꯂꯛꯅꯔꯛꯏ ꯅꯪꯁꯨꯔꯣ ꯇꯥꯃꯣ ꯈꯠꯅꯕ ꯌꯥꯝ ꯍꯧꯔꯛꯀꯅꯨ ꯖꯦꯀꯣꯕꯅ ꯑꯣꯏꯔꯣꯏꯗꯕ ꯃꯐꯝꯗ ꯃꯇꯝ ꯃꯥꯡꯍꯟꯗꯅ ꯃꯄꯨ ꯑꯣꯏꯅꯤꯡꯒꯅꯨ ꯃꯤꯅꯥꯏ ꯑꯣꯏꯅꯤꯗꯤ ꯈꯪꯗ꯭ꯔꯤꯌꯦ ꯇꯣꯟ ꯐꯣꯟꯗꯨ ꯐꯠ ꯀꯛꯊꯠꯂꯤ ꯆꯤꯒꯪ ꯄꯣꯛꯊꯣꯔꯛꯇꯧꯔꯦ ꯐꯣꯟꯁꯦ ꯐꯠ ꯀꯛꯊꯠꯄ ꯁꯤ ꯑꯣꯏꯔꯗꯤ ꯐꯔꯦꯗꯅ ꯑꯕꯦꯝꯅ ꯀꯩ ꯍꯥꯏꯔꯤꯅꯣ ꯅꯣꯏꯅ ꯈꯪꯗꯕꯩ ꯋꯥꯅꯤ ꯑꯩꯈꯣꯏ ꯇꯥꯃꯣꯁꯦ ꯈꯣꯟꯗꯥ ꯌꯥꯝ ꯊꯤꯈ꯭ꯔꯖꯥꯠꯅꯤ ꯆꯤꯟꯗ ꯃꯤ ꯍꯥꯠꯄꯁꯨ ꯍꯩꯕꯅꯤ ꯃꯥꯅ ꯑꯩꯉꯣꯟꯗ ꯉꯥꯡꯊꯔꯛꯇꯧ ꯃꯌꯥꯝꯗꯣ ꯇꯥꯅꯤꯡꯗꯕꯒꯤ ꯐꯣꯟ ꯀꯛꯄꯅꯤ ꯃꯈꯣꯏꯗꯤ ꯅꯨꯄꯥꯅꯤꯅ ꯐꯅꯌꯥꯝ ꯁꯣꯏꯔꯁꯨ ꯏꯄꯥ ꯏꯃꯥꯅ ꯑꯗꯨꯝ ꯉꯥꯛꯄꯤꯈꯤꯅꯤ ꯅꯨꯄꯤ ꯑꯩꯈꯣꯏꯅ ꯁꯣꯏꯔꯗꯤ ꯂꯩꯈꯥ ꯇꯥꯔꯦ ꯑꯕꯦꯝꯅ ꯑꯁ ꯌꯥꯔꯁꯦ ꯚꯥꯏ ꯇꯥꯃꯣꯅ ꯉꯥꯡꯕꯕꯨ ꯇꯣꯟꯅ ꯅꯪꯅ ꯈꯪꯗꯕꯩ ꯋꯥꯅꯤ ꯑꯩꯁꯨ ꯄꯦꯟꯗꯕ ꯏ ꯀꯥꯕ ꯌꯥꯝ ꯂꯩꯖꯥꯅꯤ ꯚꯥꯏ ꯍꯥꯏꯔꯨꯔꯒ ꯅꯨꯄꯥꯒ ꯅꯨꯄꯤꯒ ꯃꯥꯟꯅ ꯌꯥꯕ꯭ꯔꯣ ꯍꯥꯏꯔꯛꯀꯅꯤ ꯍꯣꯏꯁꯦ ꯍꯣꯏꯁꯦ ꯄꯦꯟꯗꯕꯩ ꯋꯥꯗꯤ ꯃꯤ ꯂꯣꯏꯅꯃꯛ ꯂꯩꯔꯤꯕ ꯉꯥꯛꯇꯅꯤ ꯇꯣꯟꯅ ꯁꯤꯗ ꯂꯩꯕꯁꯦ ꯀꯩꯗꯧꯒꯦꯕ ꯅꯪꯅ ꯅꯋꯥ ꯃꯌꯨꯝꯗꯨꯗ ꯄ꯭ꯔꯞ ꯆꯠꯅꯤꯡꯉꯩꯗꯣ ꯏꯃꯥꯏꯄꯦꯝꯃ ꯅꯣꯏ ꯇꯥꯃꯣꯗꯗꯤ ꯈꯣꯟꯗꯥ ꯊꯤ ꯍꯥꯏꯖ ꯁꯥꯔꯤꯌꯦ ꯅꯪꯁꯨ ꯀꯃꯥꯟꯗꯣꯒꯤ ꯃꯆꯟꯅꯦ ꯍꯥꯏꯕꯗ ꯈꯣꯟꯗꯤ ꯅꯣꯞꯇ꯭ꯔꯦꯍꯦ ꯌꯥꯔꯤꯕꯦꯝꯃ ꯖꯦꯀꯣꯕ ꯑꯃꯨꯛ ꯐꯣꯟ ꯇꯧꯔꯛꯏ ꯇꯣꯟꯅ ꯀꯩꯗꯧꯔꯒꯦ ꯑꯣꯏ ꯆꯤꯡꯒꯟꯕꯤ ꯑꯕꯦꯝꯗ ꯑꯃꯨꯛ ꯖꯥꯠ ꯖꯥꯠ ꯇꯝꯁꯤꯟꯗꯅ ꯃꯤ ꯂꯣꯏꯅ ꯉꯛꯄ ꯇꯥꯔꯦ ꯂꯣꯏꯁꯤꯜꯂꯝꯃꯣ ꯍꯥꯏꯌꯣ ꯂꯧꯕ ꯂꯥꯛꯑꯒꯦ ꯇꯣꯟ ꯁꯥꯎꯔꯒ ꯃꯔꯤ ꯃꯈꯣꯡ ꯁꯝꯅꯗꯅ ꯈ꯭ꯔꯤꯁꯇꯤꯅꯥ ꯄꯨꯁꯄꯥ ꯔꯣꯅꯤꯀꯥ ꯑꯗꯒꯤ ꯊꯣꯏꯕꯤ ꯑꯇꯩ ꯀꯅꯥ ꯋꯥꯠꯂꯤ ꯆꯩ ꯆꯥꯗꯣꯏꯅꯦ ꯃꯁꯤ ꯑꯉꯥꯡꯁꯦ ꯇꯥꯃꯣꯅ ꯅꯨꯄꯤ ꯃꯌꯥꯝ ꯀꯣꯏꯕꯗꯤ ꯌꯥꯕ ꯑꯩꯅ ꯑꯃꯈꯛ ꯈꯪꯅꯖꯕꯗꯤ ꯊꯤꯅ ꯆꯩꯕ ꯑꯩꯗꯤ ꯔꯣꯖꯔꯗ ꯆꯦꯟꯈ꯭ꯔꯅꯤ ꯖꯦꯀꯣꯕꯅ ꯀꯌꯥꯗ ꯃꯤ ꯎꯁꯤꯠꯇ꯭ꯔꯤꯅꯣ ꯃꯁꯤ ꯍꯣꯏ ꯔꯣꯖꯔꯗꯣ ꯆꯍꯤ 13 ꯉꯥꯏꯔꯤꯕꯅꯦ ꯅꯪꯁꯨ 13 ꯆꯦꯜꯂꯣ ꯖꯦꯜꯗ ꯑꯣꯏꯅ ꯇꯣꯟꯅ ꯊꯥꯏꯅꯗꯤ 18 ꯁꯨꯔꯗꯤ ꯃꯌꯨꯝ ꯄꯥꯟꯅꯔꯦ ꯍꯣꯏ ꯆꯤꯟꯗꯨꯝꯕꯤ ꯍꯧꯖꯤꯛꯁꯦ 2022ꯅꯦ ꯆꯥꯏꯅꯒꯤ ꯋꯥꯔꯜ ꯋꯥꯔ ꯃꯇꯝꯒꯤ ꯆꯠꯅꯕꯤꯗꯣ ꯆꯠꯅꯗ꯭ꯔꯕꯅꯦ ꯁꯤꯗꯅꯦ ꯅꯨꯄꯤ ꯍꯥꯏꯕ ꯖꯥꯠꯁꯦ WWW ꯍꯥꯏꯅꯩꯁꯦ ꯀꯩꯅꯣ WWW ꯍꯥꯏꯗꯤ ꯖꯦꯀꯣꯕꯅ ꯋꯥꯔꯜ ꯋꯥꯏꯟ ꯋꯨꯃꯦꯟ ꯇꯣꯟ ꯁꯥꯎꯔꯒ ꯅꯣꯏ ꯅꯄꯥ ꯑꯗꯨ ꯍꯥꯏꯔꯒ ꯐꯣꯟꯗꯨ ꯐꯠ ꯀꯛꯊꯠꯈꯤ ꯖꯦꯀꯣꯕ ꯋꯥꯟꯊꯈꯩ ꯅꯣꯛꯆꯩ ꯃꯁꯤ ꯆꯥꯎꯔꯒ ꯁꯛꯀꯁꯦ ꯇꯥꯈꯠꯂꯛꯑꯦ ꯔꯣꯖꯔꯅ ꯒ꯭ꯌꯥꯟ ꯇꯥꯔꯛꯑꯀꯥꯟꯁꯤꯗ ꯑꯩꯁꯦ ꯅꯣꯏ ꯃꯌꯥꯝ ꯁꯦꯟꯅꯕꯗ ꯄꯨꯟꯁꯤꯁꯦ ꯂꯣꯏꯗꯣꯔꯕꯅꯤ ꯖꯦꯀꯣꯕ ꯃꯥꯒꯤ ꯀꯥꯗꯒꯤ ꯊꯣꯔꯛꯏ ꯔꯣꯖꯔ ꯑꯩ ꯑꯕꯦꯝ ꯂꯧꯔꯨꯒꯦ ꯂꯩꯔꯝꯃꯨꯀꯣ ꯔꯣꯖꯔ ꯄ꯭ꯔꯞ ꯆꯦꯟꯊꯔꯛꯏ ꯇꯥꯃꯣ ꯑꯩꯁꯨ ꯂꯥꯛꯀꯦ ꯖꯦꯀꯣꯕ ꯃꯃꯥꯏꯗꯣ ꯍꯥꯏꯐꯦꯠ ꯅꯥꯀꯟꯗ ꯑꯣꯟꯊꯣꯛꯂꯒ ꯑꯁ
Superman dai bu heli pop ko puni la Roger monda nungaina manga tharaga chatki ngihaki matung mayim yorduna Roger na Hi Abel hello Ton Jacob na Hi sweetie hello pretty Roger na is matau tamjaring bado Jacob na Hoi asaja oi shoi dabda Roger na Ashi wahisne ishutta kaise kaina dan pini di khongdri Jacob na hoine kaina dan pi doi natra Sunita thori aima icha khaila idana Jacob na Avemse ai koi da lainingdre mapurbe manak tu chatningi Roger na kana mapureba Jacob tande mande Roger da yengla so Roger tikhatana laur oi lakpa yaroi noi mom ge det ka yumda leitabane honeymoon jatkibane Jacob na hana Roger da su wafum do men khrabani na Abem na su ho khangje Roger na Odo makoi halakdri pau sida dum layo Tale habane noi dilakani Roger mayaga du chiklaga Mashi badanam umu bibi ge ha kai badanam no Nang na tum injining badagi koina rena wawa sandu pikredana Abem na ai naga tum injining ba kai naga hai ai ni I karaktana lo in haitor kaning si Hai yare iga karakano Kana boy shabana mana thiraga Yare da nang ba Jacob na Poje hapchin blor ba Loire tamo Adode chona batawasi To na Tamo amte changlako Nai kanam inarakano Jacob na Ahidi mushiyangakse Chor ga ai noi ne kireda Soi kri lan kri tamo gai dudi hai du nate Mua noi na ongkhalaga engona charak toine Abem na Tamo ngasai to na Christina Puspa Ronika Thoibi haida kanano Jacob na Roger na Nang na thogai lege minu pani kai no Abem na X lang bani kai dorage Roger na X Y su Z su adu kai dorage Nang hekte yaningbra Nang nang ni wang dubu leisa bigi mai pandraba mi pa hangsida Aya mabukse kya da phatri no yengo Nupa khitang pujabu ubaga crush thombi nangdi na thamoi kyam senga dana Abem sauraga Aine nangonda suklai leiru haisini Roger kupak set khuraga Kele laude ade harasu ka tongani walore